ꯌꯣꯡꯆꯥꯛ ꯑꯂꯨ ꯏꯔꯣꯟꯗꯣꯏꯅꯦ꯫ ꯌꯣꯡꯆꯥꯛ ꯈꯦꯠꯂꯦ꯫ ꯌꯣꯡꯆꯥꯛ ꯑꯂꯨ ꯏꯔꯣꯟꯅꯕ ꯇꯌꯥꯔꯤ ꯇꯧꯖꯔꯦ꯫ ꯌꯣꯡꯆꯥꯛꯅꯦ, ꯍꯋꯥꯏ ꯃꯨꯕꯤꯅꯦ, ꯑꯂꯨ ꯑꯉꯥꯡꯕꯅꯦ, ꯂꯣꯛꯂꯩꯅꯦ, ꯍꯋꯥꯏ ꯊ꯭ꯔꯥꯛ ꯈꯔ ꯍꯥꯞꯆꯒꯦ꯫ ꯑꯗꯣ ꯑꯩꯗꯤ ꯏꯔꯣꯟꯕꯁꯦ ꯇꯁꯦꯡꯅ ꯀꯥꯝꯗꯦ ꯄ꯭ꯔꯦꯁꯔ ꯀꯨꯀꯔꯗ꯫ ꯑꯗꯨꯏꯁꯨ ꯀꯥꯝꯗ꯭ꯔꯒꯁꯨ ꯑꯍꯥꯟꯕꯒꯤ ꯑꯂꯨꯁꯤꯒ ꯃꯣꯔꯣꯛꯁꯤꯒ ꯂꯣꯛꯂꯩꯁꯤꯒꯗꯤ ꯍꯥꯟꯅ ꯀꯥꯝꯊꯣꯛꯑꯦꯕ꯫ ꯑꯗꯨꯒ ꯍꯋꯥꯏ ꯃꯨꯕꯤꯒ ꯌꯣꯡꯆꯥꯛꯀꯁꯤꯅꯅꯦ, ꯍꯋꯥꯏ ꯊ꯭ꯔꯥꯛꯀꯁꯤꯅꯅꯦ, ꯉꯁꯥꯏꯒꯤ ꯀꯩꯅꯣ ꯇꯧꯔꯝꯗꯥꯏꯗ, ꯑꯩꯈꯣꯏꯒꯤ ꯂꯣꯏꯁꯤꯜꯂꯝꯗꯥꯏꯗꯨꯗꯅꯦ, ꯁꯤ ꯑꯃꯨꯛ ꯐꯨꯠꯄ꯫ ꯑꯗꯨ ꯅꯠꯇ꯭ꯔꯗꯤ ꯑꯩꯈꯣꯏꯒꯤ ꯀꯥꯝꯊꯣꯛꯄꯁꯦ ꯍꯥꯎꯇꯦꯕ꯫ ꯑꯂꯨꯒ ꯃꯣꯔꯣꯛ ꯑꯉꯥꯡꯕꯒ, ꯑꯗꯒꯤ ꯑꯂꯨꯅꯦ, ꯃꯣꯔꯣꯛꯅꯦ, ꯂꯣꯛꯂꯩꯅꯦ, ꯁꯤꯗꯤ ꯑꯩ ꯀꯥꯝꯖꯔꯒꯦ ꯍꯥꯟꯅ꯫ ꯑꯂꯨ ꯃꯨꯜꯂꯦ꯫ ꯍꯋꯥꯏ ꯃꯨꯕꯤ, ꯌꯣꯡꯆꯥꯛ, ꯑꯂꯨ ꯍꯥꯞꯆꯤꯜꯂꯒꯦ꯫ ꯍꯋꯥꯏ ꯊ꯭ꯔꯥꯛ, ꯍꯋꯥꯏ ꯃꯨꯕꯤ, ꯌꯣꯡꯆꯥꯛꯁꯤ ꯀꯥꯝꯃꯗꯤꯅꯦ, ꯑꯩꯈꯣꯏꯒꯤ ꯀꯨꯀꯔꯗꯒ ꯀꯥꯝꯕꯁꯦ ꯁꯤꯜꯂꯦꯕ, ꯍꯥꯎꯇꯦꯕ꯫ ꯑꯗꯨꯅ ꯑꯩꯗꯤ ꯏꯔꯣꯝꯕꯁꯦ ꯑꯌꯥꯝꯕ ꯀꯨꯀꯔꯗ ꯑꯝꯇ ꯀꯥꯝꯗꯦ꯫ ꯂꯣꯏ ꯑꯌꯥꯝꯕ ꯐꯨꯠꯂꯦ, ꯑꯂꯨꯗꯪꯕꯨꯗꯤ ꯀꯥꯝꯃꯦ꯫ ꯑꯂꯨꯁꯨ ꯀꯥꯝꯗꯕꯁꯨ ꯑꯗꯨꯝ ꯌꯥꯎꯋꯦ꯫ ꯏꯔꯣꯝꯕ ꯃꯨꯜꯂꯦ꯫ ꯏꯔꯣꯝꯕ ꯂꯣꯟꯖꯔꯛꯑꯒꯦ꯫ ꯃꯣꯔꯣꯛꯁꯤ ꯌꯥꯔꯕꯣ ꯁꯤꯅ? ꯏꯔꯣꯜꯂꯦ꯫ ꯆꯥꯈꯥꯏꯔꯗꯧꯅꯤ꯫ ꯌꯣꯡꯆꯥꯛ ꯑꯂꯨ ꯏꯔꯣꯝꯕ ꯂꯣꯏꯔꯦ꯫ ꯀꯣꯠꯅꯤꯡꯕ ꯃꯔꯣꯏꯗꯤ ꯐꯪꯗ꯭ꯔꯦ, ꯍꯋꯥꯏ ꯃꯇꯣꯟ, ꯑꯗꯒꯤ ꯀꯩꯅꯣ, ꯀꯔꯤꯑꯕ ꯑꯃꯗꯣ? ꯀꯥꯎꯈ꯭ꯔꯦꯅꯦ ꯃꯅꯥꯗꯣ꯫ ꯀꯩꯅꯣꯗꯤ ꯂꯣꯝꯕꯗꯤ ꯈꯔ ꯂꯩꯔꯝꯃꯦ꯫ ꯆꯥꯟꯇ꯭ꯔꯨꯛ, ꯍꯋꯥꯏ ꯃꯇꯣꯟꯗꯣ ꯊꯤꯔꯨꯕꯅꯦ, ꯐꯪꯗ꯭ꯔꯦ꯫ ꯑꯗꯣ ꯐꯪꯗꯕꯅꯤꯅ ꯎꯄꯥꯏ ꯂꯩꯇꯦ꯫ ꯑꯐꯪꯕ ꯈꯔꯁꯤ ꯇꯧꯔꯒ ꯃꯌꯥꯝ ꯆꯥꯃꯤꯟꯅꯔꯁꯦ꯫ ꯑꯃꯦꯔꯤꯀꯥꯒꯤ ꯃꯊꯦꯜꯕꯨ ꯅꯨꯡꯁꯤꯕꯤꯌꯨ꯫ ꯃꯌꯥꯝ ꯈꯨꯔꯨꯝꯖꯔꯤ꯫